mayam punmokpu amukana khurumjari mayam ngasidi anoba reaction amakha koi mayam gidamakta puduna lakjari ras elangbam aduga nupida Nancy Khuman moyani na sakba anoba isai ama thu'e ado anoba isai du mayamda madugi reaction amakha koi uchage isai si yemina sime wow mahon fazadra fazai wow card di fazai hai white color ka yes white color today ka quality ang fazai kanano hayu ay bungawan ba hayu kanano sing nataglamu michana ragalay ningi mikukudingi uningi nataw kuding nawali hindi ka mali ko mandra Winning draw si Mahonda. Kau bisa ning draw. Jadi nggak? Direksi aja deh. Kayak itu waterfall dah. Motorbot. Jalan beda. Motorbot nih. Motorbot di jalan on jalan. Nanti. Ano sih dicau ya? Nampak bro? Kayak beda. Ano sih? Like ani. Galing na si Bo. Red color.
ꯃꯌꯥꯝ ꯏꯁꯩꯗꯨ ꯏꯍꯥꯟ ꯍꯥꯟꯅ ꯌꯦꯡꯕꯗ ꯑꯩꯈꯣꯏꯒꯤ ꯌꯥꯝꯅ ꯀ꯭ꯋꯥꯂꯤꯇꯤ ꯂꯩꯕ ꯍꯥꯏꯇꯥꯔꯦ, ꯀ꯭ꯋꯥꯂꯤꯇꯤ ꯌꯥꯝ ꯂꯩꯌꯦ ꯏꯁꯩꯗꯨꯒꯤ, ꯑꯗꯨꯒ ꯍꯤꯟꯗꯤ ꯑꯦꯜꯕꯝꯒꯤ ꯇꯥꯏꯞꯇ ꯇꯧꯋꯦ ꯍꯥꯏꯇꯥꯔꯦ, ꯑꯩꯈꯣꯏꯒꯤ ꯁꯦꯟ ꯌꯥꯝ ꯆꯪꯅ ꯀꯩꯅꯣ ꯇꯧꯔꯝꯒꯗꯧ ꯃꯥꯜꯂꯤ, ꯅꯝꯒꯗꯧ ꯃꯥꯜꯂꯤ ꯏꯁꯩꯗꯨꯀꯣ. ꯑꯗꯩꯗꯤ ꯁ꯭ꯄꯣꯠꯁꯤꯡ ꯑꯗꯩ ꯁꯤꯅꯔꯤꯁꯤꯡ ꯂꯣꯏ ꯐꯖꯩ ꯍꯥꯏꯇꯥꯔꯦ, ꯅꯦꯆꯔꯦꯜ ꯑꯣꯏꯕ ꯄꯣꯠ ꯉꯥꯛꯇ ꯑꯣꯏ. ꯑꯗꯩ ꯏꯁꯤꯡ ꯀꯔꯤ ꯀꯔꯥ ꯂꯩꯔꯤꯕ, ꯑꯗꯩ ꯅꯦꯆꯔꯦꯜ ꯑꯩꯈꯣꯏꯒꯤ ꯃꯍꯧꯁꯥꯒꯤ ꯈꯨꯠꯁꯦꯝꯁꯤꯗ ꯍ꯭ꯌꯨꯃꯦꯟꯒꯤ ꯑꯣꯏꯕ ꯑꯩꯈꯣꯏꯒꯤ ꯃꯦꯟꯀꯥꯏꯟꯒꯤ ꯑꯣꯏꯕ ꯐꯖꯕ ꯈꯔꯗꯣ ꯍꯥꯞꯆꯤꯜꯂꯀꯥꯟꯗ ꯍꯦꯟꯅ ꯐꯖꯍꯟꯕ ꯍꯥꯏꯇꯥꯔꯦ. ꯑꯗꯩꯗꯤ ꯑꯩꯈꯣই ꯂꯤꯔꯤꯛꯁ ꯏꯁꯩꯗꯨ ꯇꯥꯕ ꯀꯥꯟꯗ ꯑꯩꯈꯣꯏꯒꯤ ꯌꯥꯝꯅ ꯅꯨꯡꯁꯤ ꯅꯨꯡꯉꯣꯟꯒꯤ ꯑꯣꯏꯔꯒꯁꯨ ꯌꯥꯝ ꯐꯖꯕ ꯑꯩꯈꯣꯏꯒꯤ ꯑꯥꯔꯊ ꯆꯦꯟꯕ ꯑꯗꯨꯒꯨꯝꯕ ꯂꯤꯔꯤꯛꯁ ꯉꯥꯛꯇ ꯑꯣꯏ. ꯀꯩꯅꯣ ꯅꯪ ꯇꯧꯔꯤꯗꯨꯕꯨ? ꯐꯤꯃꯦꯜ ꯑꯦꯛꯇ꯭ꯔꯦꯁ ꯑꯩꯈꯣꯏ ꯃꯃꯥꯡꯗꯗꯤ ꯎꯈꯤꯗꯣꯏꯅꯦ, ꯌꯦꯡꯕ ꯅꯨꯡꯉꯥꯏ, ꯑꯦꯛꯇꯤꯡ ꯌꯥꯝ ꯍꯩ, ꯑꯗꯩꯗꯤ ꯃꯁꯛ ꯐꯖꯩꯗ, ꯃꯤ ꯈꯤꯇꯪꯗꯤ ꯆꯥꯎꯔꯦ ꯅꯣꯏꯔꯦ. ꯑꯗꯩ ꯃꯌꯥꯝꯅꯁꯨ ꯑꯗꯨꯝ ꯈꯪꯅꯔꯝꯅꯤ, ꯔꯥꯖꯀꯤꯗꯤ ꯍꯥꯏꯅꯤꯡꯉꯥꯏ ꯂꯩꯇꯦ, ꯗꯥ ꯔꯥꯖꯀꯤ ꯔꯥꯖ ꯑꯦꯂꯥꯡꯕꯝꯒꯤꯗꯤ ꯑꯩꯈꯣꯏ ꯍꯥꯏꯅꯤꯡꯉꯥꯏ ꯀꯩꯁꯨ ꯂꯩꯇꯦ. ꯃꯥꯒꯤ ꯏꯁꯩ ꯑꯗꯨꯝ ꯐꯖꯩ, ꯑꯗꯩꯗꯤ ꯃꯥꯒꯤ ꯁꯑꯣꯡ ꯁꯥꯗꯥ ꯑꯗꯩ ꯑꯦꯛꯇꯤꯡ ꯑꯗꯨꯝ ꯏꯄꯛꯇ ꯄꯛꯆꯕ ꯍꯥꯏꯇꯥꯔꯦ, ꯐꯤꯔꯣꯟꯗ ꯁꯦꯠꯄꯗꯁꯨ ꯑꯗꯨꯝ ꯄꯛꯑꯦ ꯍꯥꯏꯇꯥꯔꯦꯅꯦꯀꯣ. ꯁꯤꯅꯤ ꯃꯌꯥꯝ ꯉꯁꯤꯒꯤ ꯔꯤꯌꯦꯛꯁꯟ, ꯏꯁꯩꯁꯤ ꯐꯖꯃꯟꯕꯒꯤ ꯑꯩ ꯃꯌꯥꯝꯗꯁꯨ ꯔꯤꯌꯦꯛꯁꯟꯁꯤ ꯎꯠꯆꯕꯅꯤ. ꯃꯌꯥꯝꯅ ꯏꯁꯩꯁꯤ ꯌꯦꯡꯕꯤꯅꯤꯡꯉꯒꯗꯤ, ꯐꯖꯅ ꯑꯩꯈꯣꯏꯒꯤ ꯁ꯭ꯀꯣꯞ ꯆꯥꯎꯅ ꯌꯦꯡꯕꯤꯅꯤꯡꯉꯒꯗꯤ ꯑꯩ ꯃꯈꯥꯗ ꯂꯤꯡꯛꯇ ꯍꯥꯞꯆꯔꯝꯒꯦ, ꯂꯤꯡꯛꯇꯨꯗꯒꯤ ꯃꯌꯥꯝꯅ ꯌꯦꯡꯕꯤꯌꯨ. ꯑꯗꯨꯒ ꯑꯩ ꯁꯤꯒꯤ ꯚꯤꯗꯤꯑꯣ ꯑꯁꯤ ꯃꯌꯥꯝꯅ ꯂꯥꯏꯛ ꯑꯃꯃꯝꯇꯪ ꯇꯧꯕꯤꯔꯝꯃꯨ, ꯑꯗꯨꯒ ꯌꯥꯝ ꯅꯨꯡꯉꯥꯏꯔꯒꯅ ꯁꯕꯁꯀ꯭ꯔꯥꯏꯕ ꯑꯗꯩ ꯁꯤꯌꯥꯔ ꯐꯥꯎꯕ ꯇꯧꯕꯤꯔꯝꯃꯨ ꯍꯥꯏꯖꯔꯤ. ꯃꯌꯥꯝ ꯉꯁꯤꯒꯤ ꯑꯣꯏꯅꯗꯤ ꯃꯇꯥꯡ ꯑꯁ꯭ꯋꯥꯏꯗ ꯂꯣꯏꯁꯤꯟꯖꯔꯒꯦ. ꯑꯅꯧꯕ ꯑꯃꯗꯤ ꯐꯖꯕ ꯏꯁꯩꯁꯤꯡ ꯑꯗꯩꯗꯤ ꯑꯇꯣꯞ ꯑꯇꯣꯞꯄ ꯔꯤꯌꯦꯛꯁꯟ ꯇꯧꯕ ꯌꯥꯕꯁꯤꯡ ꯑꯩ ꯇꯧꯖꯔꯛꯀꯦ. ꯃꯌꯥꯝꯕꯨ ꯑꯃꯨꯛ ꯍꯟꯅ ꯈꯨꯔꯨꯝꯖꯔꯤ.